ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯨꯔꯨꯝꯖꯔꯤ. ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯑꯃꯥꯏꯕ ꯚꯔꯁꯦꯁ ꯑꯃꯥꯏꯕꯤ ꯍꯥꯏꯔꯤꯕ ꯋꯥꯔꯤ ꯑꯗꯨꯒꯤ ꯑꯅꯤꯁꯨꯕ ꯇꯥꯡꯀꯛ ꯃꯌꯥꯝꯗ ꯈꯨꯗꯣꯜ ꯇꯝꯖꯔꯤ. ꯇꯟꯊꯣꯏꯗꯣ ꯑꯁꯨꯝ ꯂꯥꯛꯄꯗ ꯈꯣꯡꯅꯦꯝꯅ ꯂꯩꯔꯤꯕ ꯃꯄꯥꯗꯣ ꯂꯥꯟꯗꯨꯅ ꯂꯥꯛꯏ. ꯃꯇꯝ ꯑꯗꯨꯗ ꯈꯣꯡꯅꯦꯝ ꯑꯗꯣ ꯃꯨꯟꯅ ꯌꯦꯡꯂꯛꯏ ꯑꯗꯨꯕꯨ ꯀꯔꯤ ꯑꯃꯠꯇꯗꯤ ꯍꯥꯏꯔꯛꯇꯦ. ꯇꯣꯟꯊꯣꯏꯁꯨ ꯃꯥꯒꯤ ꯏꯁꯤꯡ ꯁꯣꯛꯐꯝ ꯊꯣꯛꯄ ꯁꯣꯛꯂꯒ ꯆꯠꯈ꯭ꯔꯒꯦ ꯈꯜꯂꯗꯨꯅ ꯁꯅꯥꯕꯨꯟ ꯑꯗꯣ ꯃꯅꯥꯛꯇ ꯍꯧꯕ ꯅꯥꯄꯤ ꯈꯨꯗꯥꯞ ꯑꯃ ꯐꯣꯏꯔꯗꯨꯅ ꯃꯥꯅ ꯄꯣꯔꯛꯄ ꯎꯠ ꯈꯔ ꯑꯗꯨꯅ ꯐꯦꯡꯗꯣꯛꯇꯨꯅ ꯂꯩꯔꯤꯉꯩ ꯈꯣꯡꯅꯦꯝ ꯑꯗꯣ ꯀꯔꯣꯝꯗꯒꯤꯅꯣ ꯏꯈꯪ ꯈꯪꯍꯧꯗꯅ ꯇꯣꯟꯊꯣꯏꯗ ꯈꯪꯍꯜꯂꯛꯏ. ꯃꯗꯨꯗ ꯇꯣꯟꯊꯣꯏꯁꯨ ꯁꯥꯊꯤꯅ ꯈꯪꯂꯗꯨꯅ ꯄꯨꯈ꯭ꯔꯤ ꯑꯗꯨꯗ ꯇꯥꯁꯤꯟꯒꯦ ꯇꯧꯏ. ꯑꯌꯥ, ꯄꯨꯈ꯭ꯔꯤꯗꯒ ꯇꯥꯁꯤꯟꯒꯦ ꯇꯧꯏꯅꯦ. ꯍꯥꯏ, ꯈꯣꯡꯅꯦꯝ ꯍꯥꯏꯕ ꯃꯤꯔꯣꯟ ꯁꯦꯒꯥꯏꯕ ꯊꯥꯕꯜ ꯆꯣꯡꯕꯗ ꯅꯨꯄꯤ ꯂꯥꯝ ꯐꯪꯗꯕꯣ? ꯃꯗꯨꯗ ꯈꯣꯡꯅꯦꯝꯅ ꯀꯦꯡꯂꯞꯅ ꯑꯃꯨꯛ ꯈꯨꯝꯂꯛꯏ. ꯀꯩꯅꯣꯗ ꯇꯣꯟꯊꯣꯏ, ꯅꯪꯅ ꯂꯩꯁꯥꯕꯤꯅꯤ ꯑꯗꯨꯒ ꯑꯩꯅ ꯄꯥꯈꯪꯅꯤ. ꯑꯗꯨꯗ ꯁꯨꯝ ꯐꯥꯒꯤ ꯇꯧꯕꯅꯤ. ꯀꯩꯗꯧꯔꯒꯦ ꯁꯤꯕꯣ? ꯋꯥꯉꯥꯡꯗꯨꯗꯤ ꯀꯟꯃꯟꯗ꯭ꯔꯣ? ꯂꯩꯁꯥꯕꯤꯅꯦꯅ ꯑꯗꯨ ꯌꯥꯝ ꯀꯤꯡꯂꯤꯕꯗꯨꯕꯨ ꯐꯥꯔꯒ ꯂꯧ ꯍꯥꯏꯕ꯭ꯔꯣ? ꯍꯥ? ꯃꯁꯤ ꯃꯤꯒ ꯎꯁꯤꯠꯇꯕꯤꯒ ꯇꯧꯏ. ꯑꯩꯕꯨ ꯄꯨꯈ꯭ꯔꯤꯗ ꯇꯥꯁꯤꯟꯍꯟꯒꯦꯒ ꯇꯧꯏꯅꯦ. ꯑꯗꯨꯒꯁꯨ ꯐꯥꯔꯒ ꯂꯧ ꯍꯥꯏꯕ꯭ꯔꯣ ꯀꯥꯏꯅ. ꯈꯪꯅꯤ ꯅꯪ ꯅꯃꯥꯏꯗꯨꯗ ꯎꯠꯀ ꯅꯥꯄꯤꯁꯤꯒꯅ ꯇꯛꯈꯥꯏꯒꯦꯕ ꯅꯪ. ꯑꯁꯨꯝꯅ ꯍꯥꯏꯔꯒ ꯍꯦꯛꯇ ꯆꯣꯡꯁꯤꯟꯗꯨꯅ ꯇꯛꯈꯥꯏꯈꯤ. ꯈꯣꯡꯅꯦꯝꯁꯨ ꯈꯪꯍꯧꯗꯅ ꯇꯧꯔꯛꯄ ꯑꯗꯨꯗ ꯉꯥꯛꯊꯣꯛꯄꯒ ꯅꯪꯍꯧꯗꯦ. ꯃꯃꯥꯏꯗꯣ ꯄꯨꯠꯅ ꯄꯨꯡꯃꯨ ꯃꯨꯔꯦ. ꯈꯪꯕ꯭ꯔꯥ? ꯍꯥ? ꯈꯪꯕ꯭ꯔꯕ ꯍꯧꯖꯤꯛꯇꯤ? ꯂꯥꯛꯑꯣ, ꯐꯥꯔꯣ ꯂꯥꯛꯑꯣ. ꯃꯤ ꯎꯁꯤꯠꯇꯕ ꯁꯥꯔꯗꯅ. ꯃꯁꯤ ꯄꯦꯟꯗ꯭ꯔꯤꯗ ꯃꯁꯦ. ꯁꯅꯥꯕꯨꯟꯁꯤꯅꯒ ꯑꯃꯨꯛꯀ ꯊꯣꯡꯕꯤꯒꯦꯗ ꯃꯁꯦ. ꯑꯁꯨꯝꯅ ꯁꯅꯥꯕꯨꯟꯗꯣ ꯂꯧꯅꯕ ꯐꯠ ꯂꯩꯊꯣꯛꯂꯨꯕꯗ ꯈꯣꯡꯅꯦꯝꯗꯣ, ꯍꯣꯏꯃ, ꯑꯩ ꯁꯤꯕ ꯇꯥꯔꯦ. ꯍꯦꯛꯇ ꯆꯦꯜꯍꯧꯔꯒꯦ. ꯀꯩꯅꯣꯝꯅꯤ ꯃꯁꯤ ꯅꯨꯄꯤꯁꯦ. ꯑꯁꯨꯝꯅ ꯌꯥꯝꯅ ꯌꯥꯡꯅ ꯆꯦꯟꯈꯤ. ꯑꯥꯏ, ꯆꯦꯟꯈ꯭ꯔꯦꯅꯦꯍꯦ. ꯉꯥꯏꯈꯣ ꯅꯪ. ꯃꯁꯤ ꯁꯅꯥꯕꯨꯟꯁꯤꯅ ꯇꯥꯟꯅꯔꯒ ꯊꯣꯡꯒꯦꯗ ꯃꯁꯤ. ꯑꯁꯨꯝꯅ ꯍꯥꯏꯔꯒ ꯇꯥꯟꯅꯔꯒ ꯁꯅꯥꯕꯨꯟꯗꯣ ꯍꯥꯏꯒꯠꯇꯅ ꯈꯣꯡꯅꯦꯝ ꯇꯝꯅ ꯍꯦꯛꯇꯃꯛ ꯂꯪꯈꯤ. ꯁꯅꯥꯕꯨꯟꯗꯨ ꯈꯣꯡꯅꯦꯝꯒꯤ ꯃꯅꯪꯒꯟꯗ ꯄꯥꯜꯂꯤ. ꯈꯣꯡꯅꯦꯝ ꯑꯗꯨꯁꯨ ꯎꯄ꯭ꯔꯥꯡꯅ ꯎꯞꯂꯒ ꯂꯝꯕꯤ ꯑꯗꯨꯗ ꯁꯤꯔꯤ ꯍꯦꯛꯇ ꯁꯤꯠꯂꯗꯅ ꯇꯨꯈ꯭ꯔꯦ. ꯁꯣꯝꯗ ꯇꯣꯟꯊꯣꯏꯅ ꯅꯪ ꯂꯩꯔꯝꯃꯣ ꯍꯥꯏꯔꯗꯨꯅ ꯇꯥꯟꯅꯔꯛꯄ ꯑꯗꯣ ꯎꯕꯗ ꯈꯣꯡꯅꯦꯝꯗꯣ ꯐꯨꯛ ꯍꯧꯒꯠꯇꯨꯅ ꯎꯐꯨꯟꯒ ꯕꯪ ꯍꯧꯕ ꯃꯈꯩ ꯀꯟꯅ ꯆꯦꯟꯈ꯭ꯔꯦ. ꯇꯣꯟꯊꯣꯏꯅ, ꯀꯝꯗꯧꯏ? ꯈꯪꯉꯕ ꯅꯪ? ꯎꯁꯤꯠꯇꯕꯒꯁꯨ ꯁꯥꯔꯤꯌꯦ. ꯏꯃꯥꯗꯣ ꯉꯥꯡꯕꯗ ꯃꯌꯥꯒꯗꯣ ꯀꯣꯡꯒꯣꯜ ꯄꯤꯔꯤ ꯀꯥꯔꯝꯂꯅꯤ. ꯑꯩ ꯊꯨꯅ ꯑꯝꯇ ꯆꯠꯇꯕ ꯌꯥꯗ꯭ꯔꯦ. ꯃꯁꯤꯒꯤ ꯈꯣꯡꯅꯦꯝ ꯃꯁꯤꯒꯅꯦ ꯂꯃꯟꯅꯔꯤꯉꯩꯗ ꯍꯦꯛ ꯊꯦꯡꯗꯣꯛꯈꯤꯗ. ꯑꯁꯨꯝꯅ ꯈꯜꯂꯗꯨꯅ ꯇꯣꯟꯊꯣꯏꯗꯣ ꯁꯅꯥꯕꯨꯟ ꯑꯗꯨ ꯇꯥꯞ ꯄꯥꯏꯈꯠꯂꯛꯂꯒ ꯄꯨꯈ꯭ꯔꯤꯗ ꯖꯣꯝ ꯆꯥꯝꯊꯣꯛꯂꯒ ꯏꯁꯤꯡ ꯄꯤꯛ ꯊꯟꯅ ꯁꯣꯛꯂꯒ ꯃꯌꯨꯝ ꯇꯝꯅ ꯄꯔꯞ ꯂꯥꯛꯂꯦ. ꯁꯣꯝꯗꯅ ꯊꯦꯝꯕꯤꯗꯣ ꯃꯆꯥꯅꯨꯄꯤ ꯂꯥꯛꯄ ꯉꯥꯏꯕꯗ ꯆꯥꯛꯁꯨ ꯏꯁꯤꯡ ꯄꯨꯔꯛꯇꯕꯅ ꯊꯣꯡꯕ ꯍꯧꯗ꯭ꯔꯤ. ꯃꯇꯝꯗꯤ ꯄꯨꯡ 7 ꯇꯥꯁꯤꯟꯈ꯭ꯔꯦ. ꯃꯁꯤꯒꯤ ꯑꯉꯥꯡꯁꯤꯕꯨ ꯀꯃꯥꯏꯅ ꯉꯥꯡꯅꯒꯗꯕꯅꯣ ꯈꯪꯗ꯭ꯔꯦꯅꯦ ꯑꯩꯕꯣ. ꯆꯠꯈꯤꯕꯗꯤ ꯐꯅꯃ ꯀꯨꯏꯔꯕꯅꯦꯕꯁꯦ. ꯍꯧꯖꯤꯛ ꯐꯥꯎꯕ ꯂꯥꯛꯇ꯭ꯔꯤꯅꯁꯦ. ꯑꯁꯨꯝꯅ ꯉꯥꯡꯗꯨꯅ ꯃꯥꯡꯒꯣꯟꯗ ꯂꯦꯞꯂꯤꯉꯩ ꯎꯔꯦ ꯃꯆꯥꯅꯨꯄꯤꯅ ꯊꯣꯡꯒꯥꯜꯂꯣꯝꯗ ꯄꯔꯞ ꯆꯪꯂꯛꯂꯤꯕꯗꯣ. ꯏꯕꯦꯝꯃ, ꯅꯪꯕꯨ ꯊꯕꯛ ꯑꯃ ꯍꯦꯛ ꯇꯧꯕꯗ ꯑꯗꯨꯛ ꯇꯟꯗꯦ ꯃꯥꯟꯗꯦ ꯇꯧꯔꯤꯕꯗꯨꯕꯨ ꯀꯔꯤꯒꯤꯅꯣ ꯍꯥꯏꯕꯅꯤꯗ. ꯍꯥ? ꯅꯪꯅ ꯆꯠꯈꯤꯕꯗꯨꯕꯨ ꯅꯠꯇꯦ, ꯐꯅ ꯉꯟꯅ ꯆꯠꯈꯤꯕꯗꯥꯏꯅꯦ ꯅꯪꯕꯣ. ꯍꯥ? ꯍꯧꯖꯤꯛ ꯄꯨꯡ ꯀꯌꯥ ꯇꯥꯔꯕꯒꯦ ꯌꯦꯡꯉꯨ ꯍꯥꯏꯕ ꯅꯪꯕꯣ. ꯑꯁꯨꯝꯅ ꯉꯥꯡꯂꯤꯉꯩ ꯇꯣꯟꯊꯣꯏꯅ ꯌꯦꯞꯂꯤꯕ ꯁꯅꯥꯕꯨꯟꯗꯨ ꯑꯃꯨꯛ ꯎꯔꯨꯔꯦ. ꯍꯩꯃꯥ, ꯁꯅꯥꯕꯨꯟꯁꯤꯅ ꯀꯩꯗꯧꯔꯕ? ꯍꯥ? ꯄꯨꯡꯀꯣꯞ ꯍꯦꯛ ꯀꯣꯞꯄꯦꯗꯅ ꯁꯤꯗꯤ. ꯍꯥꯏꯗꯤ ꯀꯩꯗꯧꯔꯤꯕꯁꯤꯅ? ꯅꯐꯤ ꯅꯔꯣꯟꯗꯨꯅ ꯑꯃꯨꯛ ꯇꯨꯕ ꯎꯠꯅ ꯄꯨꯡꯂꯣꯏ. ꯏꯕꯦꯝꯃ, ꯀꯗꯥꯏꯗ ꯀꯔꯤ ꯇꯧꯔꯨꯔꯒꯦꯕ ꯅꯪꯕꯣ? ꯏꯁꯤꯡ ꯁꯣꯛꯂꯨꯁꯣ ꯍꯥꯏꯗꯅ ꯆꯠꯈ꯭ꯔꯒ ꯅꯪꯅ ꯀꯩꯗꯧꯔꯒꯦꯕ ꯁꯤꯕꯣ? ꯑꯁ, ꯏꯃꯥꯁꯤꯗꯤꯕ ꯉꯥꯡꯈ꯭ꯔꯄꯣꯅꯦ. ꯏꯃꯥꯅ ꯈꯪꯁꯨ ꯈꯪꯗꯅ ꯉꯁꯥꯏꯗꯒꯤ ꯇꯧꯔꯤꯕꯁꯤꯡꯗꯣ ꯐꯥꯒꯤ ꯅꯠꯇꯦ. ꯃꯤ ꯎꯁꯤꯠꯇꯕ ꯃꯤ ꯊꯤꯛ ꯇꯧꯔꯨꯔꯤꯕꯅꯤ. ꯏꯃꯥꯏ ꯄꯦꯝꯃ, ꯀꯅꯥ ꯑꯃꯨꯛ ꯐꯨꯔꯨꯔꯦ? ꯅꯨꯄꯤꯗꯤ ꯑꯣꯏꯔꯝꯃꯅꯦ ꯅꯪꯅ ꯐꯨꯔꯤꯕꯗோ. ꯈꯣꯡꯅꯦꯝꯗꯣ ꯃꯤ ꯑꯃ ꯎꯁꯤꯠꯇꯦ. ꯑꯗꯨꯗꯅꯦ ꯑꯩꯅ ꯃꯃꯥꯏꯗꯣ ꯎꯠꯀ ꯅꯥꯄꯤꯒꯅ ꯐꯥꯔꯒ ꯍꯦꯛꯇ ꯅꯩꯈꯥꯏꯕꯅꯤ ꯏꯃꯥ. ꯑꯗꯨꯒ ꯃꯥꯅ ꯆꯦꯟꯒꯦ ꯇꯧꯕꯗꯨꯗ ꯁꯅꯥꯕꯨꯟꯗꯨꯅ ꯊꯣꯝꯂꯨꯕꯅꯤ. ꯑꯗꯨꯗ ꯀꯣꯞꯈꯤꯕ. ꯍꯩꯁ, ꯈꯣꯡꯅꯦꯝꯗꯨ ꯐꯖꯔꯝꯃꯅꯤ. ꯁꯅꯥꯕꯨꯟ ꯑꯁꯤ ꯐꯥꯎꯕ ꯀꯣꯞꯂꯤꯕꯁꯤꯅꯗꯤ. ꯃꯥꯗꯤ ꯀꯔꯤꯅꯣꯃ ꯇꯧꯔꯝꯂꯅꯤ. ꯍꯥꯏ, ꯏꯕꯦꯝꯃ, ꯅꯪꯕꯨ ꯀꯌꯥꯝ ꯀꯟꯅ ꯊꯥꯔꯨꯔꯒꯦꯅꯦꯍꯦ? ꯅꯪꯕꯨ ꯃꯤꯋꯥꯒ ꯑꯃꯨꯛ ꯇꯥꯟꯅꯗꯅ ꯅꯪꯕꯨ. ꯏꯃꯥ, ꯀꯩꯁꯨ ꯇꯧꯔꯣꯏ. ꯏꯃꯥ, ꯃꯗꯨ ꯎꯄ꯭ꯔꯥꯡꯅꯕꯨꯗꯤ ꯁꯤꯠꯈꯤꯕꯅꯦ. ꯑꯗꯨꯒ ꯍꯧꯒꯠꯂꯒ ꯑꯗꯨꯝ ꯆꯦꯟꯈ꯭ꯔꯦ. ꯌꯥꯝ ꯀꯟꯅ ꯊꯥꯕꯕꯨꯗꯤ ꯅꯠꯇꯦꯗ. ꯀꯥꯟꯅꯗꯦ ꯏꯃꯥ, ꯊꯦꯡꯉꯦ. ꯆꯥꯛ ꯊꯣꯡꯉꯨꯔꯣ ꯂꯥꯛꯑꯣꯁꯦ. ꯑꯩꯅꯦ ꯆꯥꯛ ꯂꯥꯡꯕꯅ ꯂꯣꯏꯔꯦꯕ.
ꯑꯁꯨꯝꯅ ꯍꯥꯏꯔꯝꯂꯒ ꯏꯃꯨꯡꯗ ꯆꯪꯈ꯭ꯔꯦ꯫ ꯊꯦꯝꯕꯤꯗꯨ ꯃꯊꯟꯇ ꯁꯣꯟꯖꯍꯧꯏ꯫ ꯃꯁꯤꯒꯤ ꯑꯉꯥꯡꯁꯤ ꯀꯔꯝ ꯊꯣꯛꯂꯒꯗꯕꯅꯣ ꯈꯪꯗ꯭ꯔꯤ꯫ ꯃꯄꯥꯒ ꯋꯥ ꯑꯃ ꯈꯟꯅꯗ꯭ꯔꯕꯗꯤ ꯌꯥꯔꯣꯏꯗꯧꯔꯤ꯫ ꯑꯁꯨꯝ ꯇꯧꯗꯨꯅ ꯃꯥꯁꯨ ꯆꯥꯛ ꯊꯣꯡꯕ ꯆꯪꯈ꯭ꯔꯦ꯫ ꯃꯁꯤꯒꯤ ꯃꯇꯨꯡ ꯅꯨꯡꯊꯤꯜꯒꯤ ꯃꯇꯝꯅꯤ꯫ ꯃꯃꯥ ꯃꯄꯥ ꯂꯣꯏꯅ ꯄꯣꯊꯥꯔꯤꯉꯩ ꯃꯇꯝꯗꯅꯤ ꯉꯁꯥꯏ ꯃꯄꯥꯅ ꯂꯧꯈꯤꯕ ꯂꯥꯏꯔꯤꯛ ꯑꯗꯣ ꯇꯣꯟꯊꯣꯏꯅ ꯀꯣꯏꯊꯤ ꯊꯤꯔꯤ꯫ ꯀꯗꯥꯏꯗꯕꯨ ꯊꯝꯃꯤꯕꯅꯣ ꯈꯪꯗꯦꯕꯁꯦ꯫ ꯃꯁꯤꯒꯤ ꯄꯛꯁꯤ ꯃꯁꯥꯁꯤꯗꯒ ꯌꯥꯎꯕ꯭ꯔꯥ ꯌꯦꯡꯒꯦ꯫ ꯑꯦ, ꯁꯤꯗ ꯂꯩꯔꯤꯅꯦ꯫ ꯃꯁꯤꯕꯨ ꯂꯩꯔꯕꯗꯤ ꯍꯣꯔꯦꯟ ꯅꯨꯃꯤꯗꯥꯡꯗꯤ ꯃꯤꯂꯛꯅꯕ ꯌꯥꯔꯅꯤ꯫ ꯑꯁꯨꯝꯅ ꯂꯥꯏꯔꯤꯛ ꯑꯗꯣ ꯇꯨꯃꯤꯟꯅ ꯄꯨꯊꯣꯛꯂꯛꯂꯒ ꯃꯥꯒꯤ ꯀꯥꯗꯣ ꯊꯣꯡ ꯂꯣꯟꯁꯤꯟꯗꯨꯅ ꯂꯥꯏꯔꯤꯛ ꯑꯗꯨꯗ ꯀꯔꯤ ꯀꯔꯤ ꯌꯥꯎꯔꯤꯕꯅꯣ ꯍꯥꯏꯕꯗꯣ ꯌꯦꯡꯂꯒ ꯄꯣꯊꯥꯗꯕ ꯃꯈꯩ ꯅꯨꯃꯤꯠ ꯂꯩꯊꯔꯛꯄ ꯉꯥꯏꯗꯨꯅ ꯂꯩꯈ꯭ꯔꯦ꯫ ꯑꯁꯨꯝꯅ ꯑꯁꯨꯝ ꯍꯧꯈꯤꯕꯅ ꯅꯨꯃꯤꯗꯥꯡ ꯑꯣꯏꯔꯛꯂꯦ꯫ ꯇꯣꯟꯊꯣꯏꯅ ꯃꯃꯥꯗ "ꯏꯃꯥ, ꯑꯩꯈꯣꯏꯒꯤ ꯀꯔꯤ ꯌꯦꯟꯁꯥꯡ ꯊꯣꯡꯒꯗꯧꯔꯤꯕꯅꯣ?" "ꯍꯥꯏ, ꯀꯩꯗꯧꯔꯦ? ꯆꯥꯛ ꯂꯥꯝꯂꯕ꯭ꯔꯣ ꯅꯪꯕꯨ? ꯅꯣꯡꯃꯇ ꯆꯥꯛ ꯑꯃ ꯌꯦꯟꯁꯥꯡ ꯑꯃ ꯊꯣꯡꯅꯤ ꯍꯥꯏꯕꯁꯨ ꯈꯪꯗꯦ꯫ ꯅꯪ ꯑꯃꯅꯦ, ꯅꯪꯀꯣ ꯂꯥꯕ꯭ꯔꯥ ꯑꯃꯣꯝꯂ ꯒ꯭ꯌꯥꯟꯒ ꯇꯥꯁꯤꯜꯂꯛꯇ꯭ꯔꯦꯗꯀꯣ ꯑꯩ꯫ ꯀꯔꯤꯅꯣ ꯏꯃꯥ? ꯑꯩꯅ ꯀꯔꯤ ꯌꯦꯟꯁꯥꯡꯅꯣ ꯈꯛꯇꯪ ꯍꯪꯂꯨꯕꯗ ꯏꯃꯥꯅ ꯔꯥꯃꯥꯌꯣꯟꯒꯤ ꯋꯥꯔꯤꯗꯧꯅ ꯑꯗꯨꯛ ꯁꯥꯡꯅ ꯉꯥꯡꯂꯤꯕꯗꯨꯕꯣ? ꯑꯩꯁꯤꯕꯨ ꯍꯦꯛ ꯎꯕꯒ ꯑꯗꯨꯝ ꯉꯥꯡꯅꯤꯡꯕ꯭ꯔꯣꯕ? ꯆꯥꯛꯇꯣ ꯈꯔ ꯉꯟꯅ ꯆꯥꯔꯒ ꯈꯔ ꯉꯟꯅ ꯇꯨꯝꯈꯣ꯫ ꯑꯩ ꯊꯕꯛ ꯈꯔ ꯂꯩ." "ꯍꯦ, ꯀꯔꯤ ꯊꯕꯛꯅꯣ? ꯍꯥ? ꯅꯪꯒꯤ ꯃꯊꯣꯡ ꯆꯥꯗꯕꯤꯗꯨ ꯍꯦꯛ ꯇꯧꯔꯝꯕꯗ ꯌꯦꯡꯉꯨꯗ ꯅꯪ ꯅꯄꯥꯗ ꯇꯥꯛꯊꯣꯛꯂꯒ ꯌꯦꯍꯟꯒꯗꯕꯗꯤ ꯈꯪꯉꯨ ꯅꯪ꯫ ꯂꯥꯎ, ꯆꯥꯛꯁꯦ ꯈꯔ ꯊꯣꯡꯕ ꯌꯥꯎꯔꯣ ꯂꯥꯎ꯫ ꯅꯪ ꯍꯟꯗꯛꯇꯤꯅꯦ ꯆꯩꯅꯝ ꯌꯥꯝ ꯅꯝꯂꯕꯅꯤꯀꯣ ꯅꯪ." "ꯑꯁ ꯌꯥꯔꯤ ꯏꯃꯥ, ꯅꯪꯁꯨ ꯅꯍꯥꯟ ꯄꯥꯕꯨꯡ ꯂꯩꯇ꯭ꯔꯤꯉꯩꯗ ꯕꯦꯔꯤ ꯂꯣꯏꯅ ꯆꯤꯡꯉꯝꯃꯦꯗꯅ ꯍꯥꯏꯁꯤꯟꯅꯔꯒ ꯐꯨꯍꯜꯂꯨꯔꯕ? ꯍꯩꯃ, ꯃꯁꯤꯕꯨ ꯋꯥꯅꯦꯅ ꯍꯥꯏꯁꯦ꯫ ꯍꯩ, ꯆꯠꯂꯣꯀꯣ ꯑꯥꯗ ꯅꯪ꯫ ꯃꯁꯤ ꯀꯌꯥꯗꯅ ꯌꯦꯡꯉꯨꯀꯣꯁꯦ꯫ ꯑꯁ ꯏꯃꯥ, ꯅꯪꯒꯤ ꯅꯥꯛꯇ ꯂꯩꯗꯧ ꯁꯔꯨꯛꯄꯨꯗꯤ ꯑꯩꯒ ꯆꯠꯆꯈ꯭ꯔꯒꯦꯁꯦ." ꯑꯁꯨꯝꯅ ꯍꯥꯏꯔꯝꯂꯒ ꯇꯣꯟꯊꯣꯏꯗꯣ ꯆꯥꯛꯁꯪꯗꯒꯤ ꯊꯣꯛꯈ꯭ꯔꯦ꯫ ꯊꯦꯝꯕꯤꯗꯣ ꯃꯊꯟꯇ ꯁꯣꯟꯖꯩ꯫ ꯀꯔꯝ ꯍꯥꯏꯅ ꯉꯥꯡꯅꯒꯗꯕꯅꯣ ꯈꯪꯗ꯭ꯔꯦꯕ ꯇꯧꯔꯤꯁꯦ꯫ ꯑꯩꯅ ꯑꯉꯥꯡ ꯑꯣꯏꯔꯤ ꯍꯥꯏꯗꯅ ꯇꯧꯕꯁꯦ ꯂꯝ ꯈꯔꯗꯤ ꯍꯦꯜꯂꯗꯕꯅꯤ ꯃꯁꯤ꯫ ꯑꯁꯨꯝꯅ ꯇꯧꯗꯨꯅ ꯃꯇꯝ ꯑꯗꯨ ꯍꯧꯈ꯭ꯔꯦ꯫ ꯍꯧꯖꯤꯛꯀꯤ ꯆꯥꯛꯆꯥꯕꯒꯤ ꯃꯇꯝ ꯑꯣꯏꯔꯛꯇꯨꯅ ꯇꯣꯟꯊꯣꯏꯁꯨ ꯃꯃꯥꯒ ꯃꯄꯥꯒ ꯄꯨꯟꯅ ꯆꯥꯛ ꯆꯥꯊꯣꯛꯃꯤꯟꯅꯔꯤ꯫ ꯑꯗꯨꯒ ꯀꯣꯜꯂꯤꯛ ꯋꯥꯏꯔꯝ ꯂꯣꯏꯁꯤꯜꯂꯝꯂꯕ ꯃꯇꯨꯡꯗ ꯇꯣꯟꯊꯣꯏ ꯌꯥꯝꯅ ꯇꯨꯝꯅꯤꯡꯂꯦ ꯍꯥꯏꯁꯤꯟꯅꯔꯒ ꯃꯥꯒꯤ ꯀꯥꯗ ꯆꯪꯂꯛꯏ꯫ ꯑꯗꯨꯒ ꯉꯁꯥꯏꯒꯤ ꯂꯥꯏꯔꯤꯛ ꯑꯗꯣ ꯑꯃꯨꯛ ꯍꯥꯡꯗꯣꯛꯇꯨꯅ ꯌꯦꯡꯂꯤ꯫ ꯉꯥꯏꯍꯥꯛ ꯂꯩꯔꯕ ꯃꯇꯨꯡ ꯃꯃꯥ ꯃꯄꯥꯗꯣ ꯇꯨꯝꯂꯕ꯭ꯔꯥ ꯍꯥꯏꯅ ꯌꯦꯡꯂꯨꯕꯗ ꯇꯨꯝꯂꯝꯗ꯭ꯔꯤ꯫ ꯐꯃꯨꯡꯗ ꯋꯥꯔꯤ ꯁꯥꯟꯅꯗꯨꯅ ꯂꯩꯔꯝꯃꯤ꯫ ꯃꯗꯨꯗ ꯇꯣꯟꯊꯣꯏꯅ "ꯍꯧꯖꯤꯛ ꯐꯥꯎꯕ ꯇꯨꯝꯗ꯭ꯔꯤ ꯃꯥꯜꯂꯤꯅꯦ ꯃꯈꯣꯏ ꯑꯅꯤꯁꯦ꯫ ꯑꯩꯅꯗꯤ ꯊꯕꯛ ꯑꯃ ꯇꯧꯒꯦ ꯈꯜꯂꯤꯕꯁꯤ ꯌꯥꯔꯔꯣꯏ꯫ ꯑꯗꯨꯗꯤ ꯑꯩ ꯀꯩꯗꯧꯁꯤꯕ? ꯑꯩ ꯀꯩꯗꯧꯕ ꯇꯥꯏ?" ꯑꯁꯨꯝꯅ ꯈꯜꯂꯗꯨꯅ ꯇꯣꯟꯊꯣꯏꯅ ꯂꯥꯎꯔꯛꯏ꯫ "ꯏꯃꯥ, ꯄꯥꯕꯨꯡ, ꯇꯨꯝꯃꯨ ꯌꯥꯔꯦ ꯀꯩꯗꯧꯔꯒꯦ? ꯁꯨꯝ ꯃꯨꯔꯨꯝ ꯋꯥꯔꯤ ꯁꯥꯟꯅꯔꯒ ꯂꯩꯔꯤꯕꯗꯨꯕꯨ ꯀꯔꯤꯒꯤꯅꯣ? ꯑꯩ ꯇꯨꯝꯕꯒ ꯑꯃꯠꯇ ꯌꯥꯗ꯭ꯔꯦꯕ." ꯃꯗꯨꯗ ꯃꯄꯥꯅ "ꯑꯥꯏ ꯏꯕꯦꯝꯃ, ꯅꯪꯕꯨ ꯉꯁꯤꯗꯤ ꯉꯟꯇꯥꯅ ꯇꯨꯝꯂꯤꯕꯗꯨꯕꯨ ꯅꯁꯥ ꯅꯨꯡꯉꯥꯏꯇꯕ꯭ꯔꯣ?" "ꯑꯁ ꯀꯩꯁꯨ ꯇꯧꯗꯦ ꯄꯥꯕꯨꯡ, ꯑꯗꯣ ꯅꯣꯏ ꯑꯅꯤ ꯇꯨꯝꯃꯣꯕ." ꯃꯗꯨꯗ ꯃꯃꯥꯅ ꯑꯃꯨꯛ "ꯍꯥꯏ, ꯀꯔꯤꯅꯣ ꯏꯕꯦꯝꯃ? ꯅꯪꯒꯤ ꯑꯗꯨꯝ ꯇꯨꯝꯐꯝ ꯊꯣꯛꯄꯗꯣ ꯑꯗꯨꯝ ꯇꯨꯝꯃꯨ꯫ ꯑꯩꯈꯣꯏꯅ ꯀꯩꯗꯧꯔꯒꯦ?" "ꯏꯃꯥ, ꯑꯩꯅ ꯍꯥꯏꯔꯤꯁꯤ ꯌꯥꯗ꯭ꯔꯕꯗꯤ ꯌꯨꯝꯗꯒꯤ ꯇꯨꯃꯤꯟꯅ ꯊꯣꯛꯈ꯭ꯔꯒꯅꯦ ꯊꯣꯛꯄ ꯑꯃ ꯇꯧꯖꯅꯤꯍꯦ." ꯃꯗꯨꯗ ꯃꯃꯥꯁꯨ ꯃꯆꯥꯒꯤ ꯃꯆꯤꯡꯗꯨ ꯈꯪꯕꯅꯤꯅ ꯄꯥꯈꯠꯂꯗꯨꯅ "ꯍꯥꯏ ꯏꯕꯦꯝꯃ, ꯏꯃꯥ ꯍꯣꯏ ꯇꯨꯝꯂꯒꯦ. ꯑꯗꯣ ꯅꯪꯁꯨ ꯇꯨꯝꯂꯣꯀꯣ. ꯍꯥꯏ, ꯁꯦꯔꯥꯟ ꯇꯨꯔꯥꯟ ꯇꯧꯒꯅꯨꯀꯣ ꯅꯪ." "ꯍꯣꯏꯕ ꯏꯃꯥ, ꯈꯔ ꯊꯨꯅ ꯇꯨꯝꯈ꯭ꯔꯣꯕ ꯅꯣꯏ." "ꯍꯥꯏ, ꯀꯔꯤ ꯑꯉꯥꯡꯅꯣꯅꯦ ꯃꯁꯤꯕꯣ? ꯑꯁꯨꯛ ꯌꯥꯝꯅ ꯉꯥꯡꯉꯤꯕꯁꯤꯕꯣ? ꯇꯨꯝꯂꯝꯗꯥꯏꯁꯤꯗꯅꯦ ꯃꯆꯤꯟꯕꯥꯟꯁꯤ ꯇꯥꯏꯁꯤꯜꯂꯒ ꯍꯦꯛ ꯊꯝꯂꯝꯕ." "ꯏꯃꯥ, ꯅꯪ ꯇꯨꯝꯂꯔꯣꯏꯗ꯭ꯔꯣ? ꯑꯩ ꯌꯥꯝꯅ ꯇꯨꯝꯅꯤꯡꯉꯦ ꯍꯥꯏꯕꯅꯦ, ꯂꯥꯡꯒꯅꯨ ꯍꯥꯏꯕꯅꯦ." "ꯑꯣ ꯍꯣ, ꯇꯨꯝꯃꯦ. ꯄꯦꯜꯂꯦꯍꯦ ꯃꯁꯤꯒꯤ ꯑꯉꯥꯡꯁꯤ." ꯇꯣꯟꯊꯣꯏ ꯇꯨꯝꯁꯤꯟꯅꯕ ꯁꯥꯔꯒ ꯇꯨꯃꯤꯟꯅ ꯏꯃꯨꯡꯒꯤ ꯃꯤ ꯇꯨꯝꯈꯤꯕ ꯉꯥꯏꯔꯤ꯫ ꯃꯇꯝꯅ ꯈꯔ ꯊꯦꯡꯖꯤꯜꯂꯛꯂꯕ ꯄꯨꯡ 10:30 ꯇꯥꯔꯛꯄ ꯃꯇꯝ, ꯃꯃꯥ ꯃꯄꯥ ꯂꯣꯏꯅ ꯇꯞꯅ ꯇꯨꯝꯊꯅꯈ꯭ꯔꯕ ꯃꯇꯝꯗꯅꯤ ꯇꯣꯟꯊꯣꯏꯗꯣ ꯃꯈꯨꯠꯇ ꯂꯥꯏꯔꯤꯛ ꯑꯗꯨ ꯄꯥꯏꯗꯨꯅ ꯇꯨꯃꯤꯟꯅ ꯃꯄꯥꯟꯂꯣꯝꯗ ꯊꯣꯔꯛꯂꯒ ꯃꯈꯣꯏꯒꯤ ꯏꯪꯈꯣꯜ ꯆꯤꯗꯥꯏꯗ ꯍꯧꯕ ꯁꯦꯝ ꯄꯥꯝꯕꯤ ꯑꯗꯨꯒꯤ ꯃꯈꯣꯡ ꯇꯝꯅ ꯂꯥꯛꯏ꯫ ꯑꯗꯨꯗꯒꯤꯗꯤ ꯃꯍꯥꯛ ꯁꯦꯝ ꯃꯈꯣꯡ ꯑꯗꯨꯗ ꯐꯝꯂꯒ ꯂꯥꯏꯔꯤꯛ ꯑꯗꯣ ꯐꯥꯛꯇꯣꯛꯂꯒ ꯂꯥꯏ ꯁꯥꯟꯅꯕ ꯍꯧꯅꯅꯕ ꯇꯧꯔꯛꯏ꯫ "ꯃꯁꯤꯗ ꯌꯥꯎꯔꯤꯕ ꯂꯥꯏꯃꯨ ꯑꯁꯣꯟꯕꯁꯤ ꯍꯥꯟꯅ ꯇꯧꯔꯒꯦ, ꯅꯠꯇ꯭ꯔꯕꯗꯤ ꯑꯩ ꯍꯩꯁꯨ ꯍꯩꯇꯅ ꯌꯥꯝꯅ ꯇꯧꯅꯤꯡꯕ꯭ꯔꯥ ꯍꯥꯏꯕꯕꯨꯅꯦ ꯃꯊꯛꯇ ꯄꯨꯈꯠꯈꯤꯕ ꯁꯣꯏꯔꯣꯏ." ꯑꯁꯨꯝꯅ ꯇꯣꯟꯊꯣꯏꯗꯣ ꯃꯈꯣꯡ ꯈꯣꯡꯒ꯭ꯔꯥꯏ ꯆꯜꯂꯒ ꯐꯝꯂꯗꯨꯅ ꯂꯥꯏ ꯑꯗꯣ ꯀꯧꯊꯣꯛꯅꯕ ꯂꯥꯏꯔꯤꯛ ꯑꯗꯨꯗꯒꯤ ꯃꯗꯨꯗ ꯌꯦꯡꯂꯒ ꯃꯟꯇ꯭ꯔ ꯑꯗꯣ ꯁꯣꯜꯂꯛꯏ꯫
asumna ahanba sonbadadi thorokti adubu namthiba hingai manamga loinana nusit asaba kharati tonthoi gi masada atamnuna humjillai maruda tonthoi to karigumba kharati khangle adubu lunadi khanjilludri asumna tholaktaba asita hanjin soli hanjin solaba asitati tonthoi gi akoibada amuba maikhuna pummam mamsinduna haurakle aduga maikhusing ado ngaihaki matungdagidi tapna miyuiba amagi saban dauna tawraga onthorakle musuk muba ison solaga chapwang wangba ado magi mamangda leptari masida tonthoi khanjai hais masigi laimu asibu sona soliba masana masak thiriba aina mangonda tawhangadoriba thabak asibu ngamdoriba khangdreda natraga masibu chara khara walhallaga thatokrasirane ubada charam chatat naba malaiba se khangdreda thuba ma lakcharani laimu adusu tonthoina mabu kaukhai kauthoklaga tumina leibaduta amuksu khalli karino aina laklibasibo onaraba jalane aibu kendal du karimata su thandi imam sumami tawrisi chumdi chumganida sida soidana woiganida aduga kariginu mana karigumbi amata hairaktribasina aina hana hekta kawwa aduna farani natradi matamnu sum mangaga leirane basi kainomta hangjageba aibu karoklibadubu asida natabro asomna laimu asina hairakwa sita tonthoidu wakhal khalambadu gyan khanglak lai aduga ingangangna hai nangna amo karamba makhalki laino hai bebharga loinanaga hekta mo karoklibasina hai hanagi man manadin he natraga nagi sibu nanaga amuk lakliba jalani he laimu aduna amuk khumlai adune aina khallibasisu adubu soibadi hawngodeda kawwa mafamduda adumak lakadabane baidi hai adu nangbu tamnabaga haibro kari wahangno dudi hai sum hangbanida haidau mandaba aduini nangna ngasi koromlibasi ai nataba atopa laimu timuga wadamlabadi thokpa madi tawradabani hai kaino haisibo aduga nangna karba makhalki laino aidi laimu timbu natti mera lamba amani aduga nangna ngasi aibu kauthroklibasina ahanbadi aigi punsigi hai nangi de soidan onaramgani ko aidi masigi lairik asida yauriba laimu asibo kaurubani ko karino ne harisibo soifamdi thokida munna amukta yengbiyu aikhoidi kaurokliba adugi matung ina lakpani matam masida tonthoi magi lairik asidadi laimu tinmu nattana atopadi yaudira khalladuna munna yenglubadadi lairikta yauriba mantra aduga mana ngasai pikriba mantra aduga iman manabagum tawi matau asomna mana ngasai lai ado kauthokpada sonkhiba mantra do amukhanna haiphet thiraga yemudadi manaramdri matam masida khangle mantra onakhibagini haibado o sidi aina soikhibana hai adu warabadine fare nangsu hallo nangi laifamda wafam asi tabada lakliba lai aduna kari haiba aibu hallo haiba hoine handrabade kari tawduri he amaibi adam kinglibadu karigino hallo haraga hekta hanba yaba natine nangna aibu mantragi matengna kautholibani aduna mantrana amuk halangadabani ne aduga nangna aibu kaurabanina aigi sintha amati pidaba yaroi aibu ithau leitabadawna hey yaroi aina pamiba thabaksi nang hairoine karigi hairoidoribano ai si taibang minatine nangna pambaduda hairune ai tawgene asomna makhoi ani haine hairoi asom jinnaringaida pungdi 13 tasinkhrai tanthoina hai aikhoi ani sumjinnaringai matam yamna thinjilakleko aduna fare ai haige taro asigi makharom thangbada asom leikaida kiyam pakauba amaiba sabanupa ama leibeni madu nangna yamna tamthiba mawongda tamnaduna ne kihangadabani aduga ne yamna thuna mafa masida amulakadabani amaiba aduda aina karma tamnagadoribano aduni ne
ꯑꯩꯅ ꯉꯁꯥꯏꯅ ꯍꯥꯏꯔꯣ ꯅꯪ ꯍꯩꯔꯣꯏ ꯍꯥꯏꯗꯅ ꯑꯦꯔꯥ ꯑꯗꯨꯒꯤ ꯋꯥ ꯅꯠꯇꯦꯗ ꯐꯩ ꯑꯗꯨꯗꯤ ꯑꯩꯅ ꯊꯣꯛꯄ ꯍꯦꯛꯇ ꯇꯧꯔꯒꯦ ꯍꯩ ꯅꯪ ꯃꯐꯝ ꯑꯁꯤꯗ ꯂꯦꯡꯗꯅ ꯂꯩꯔꯝꯒꯗꯕꯅꯤ ꯑꯩ ꯆꯠꯂꯦ ꯑꯁꯨꯝꯅ ꯍꯥꯏꯔꯝꯂꯒ ꯃꯤꯔꯥꯟ ꯂꯝꯕꯥꯗꯣ ꯆꯠꯈ꯭ꯔꯤ ꯆꯠꯅ ꯃꯊꯟꯇꯁꯨ ꯁꯣꯟꯖꯩ ꯃꯈꯥ ꯂꯩꯀꯥꯏꯒꯤ ꯑꯗꯨꯛ ꯌꯥꯝꯈ꯭ꯔꯕ ꯌꯨꯝ ꯃꯌꯥꯝ ꯑꯗꯨꯗꯕꯨ ꯀꯃꯥꯏꯅ ꯊꯤꯒꯗꯧꯔꯤꯕꯅꯣ ꯈꯪꯗ꯭ꯔꯦꯗ ꯑꯁ ꯑꯩꯒꯤ ꯂꯥꯏꯕꯛꯁꯤꯗꯕꯀꯣ ꯈꯪꯅꯦꯕ ꯑꯔꯥꯛꯄ ꯃꯤ ꯈꯨꯗꯤꯡꯃꯛ ꯍꯦꯛꯇ ꯇꯝꯅꯈꯤꯕ ꯑꯁꯨꯝꯅ ꯍꯥꯏꯔꯒ ꯃꯤꯔꯥꯟ ꯂꯝꯕꯥꯗꯣ ꯁꯥꯎꯅ ꯂꯥꯛꯏ ꯑꯁꯨꯝ ꯂꯥꯛꯂꯤꯉꯩ ꯄꯥꯈꯪ ꯃꯆꯥ ꯃꯔꯤꯈꯛ ꯏꯁꯩ ꯌꯦꯡꯂꯨꯕꯒꯤ ꯑꯊꯦꯡꯕ ꯑꯗꯨꯗ ꯂꯥꯛꯏ ꯑꯣ ꯑꯁꯤꯗ ꯃꯈꯣꯏ ꯈꯔꯗꯤ ꯂꯥꯛꯂꯦꯅꯦ ꯐꯩ ꯃꯁꯤꯗ ꯍꯦꯛꯇ ꯇꯧꯔꯒꯦ ꯃꯊꯤꯒ ꯄꯤꯔꯤꯞ ꯆꯤꯟꯒꯦ ꯈꯪꯒꯅꯤꯗꯅ ꯑꯁꯨꯝꯅ ꯍꯥꯏꯔꯒ ꯃꯤꯔꯥꯟ ꯂꯝꯕꯥꯗꯣ ꯎ ꯑꯃꯒꯤ ꯃꯔꯨꯝꯗ ꯂꯨꯝꯗꯨꯅ ꯃꯈꯣꯏꯁꯤꯡ ꯑꯗꯣ ꯌꯧꯔꯛꯄ ꯉꯥꯏꯗꯨꯅ ꯂꯩꯔꯤ ꯃꯈꯣꯏ ꯃꯔꯤ ꯑꯗꯨꯁꯨ ꯋꯥꯔꯤ ꯁꯥꯟꯅ ꯂꯥꯛꯂꯤ ꯏꯇꯥꯎ ꯑꯩꯗꯤ ꯉꯁꯥꯏ ꯂꯣꯏꯔꯝꯗꯥꯏꯒꯤ ꯏꯁꯩ ꯑꯗꯨꯗ ꯄꯤꯒꯁꯤ ꯑꯣꯔꯣ ꯇꯥꯔꯒ ꯍꯦꯛꯇ ꯀꯞꯄꯕꯅꯤꯅꯦ ꯌꯦꯡꯉꯨꯇꯨ ꯑꯩꯒꯤ ꯃꯤꯠꯁꯦ ꯏꯄꯣꯝ ꯄꯣꯝꯃꯤꯁꯦ ꯎꯗ꯭ꯔꯕ ꯅꯣꯏꯕꯣ ꯎꯔꯦ ꯂꯣꯏꯔꯦꯍꯦ ꯅꯃꯥꯏꯒꯗꯣ ꯌꯨꯃꯥꯏ ꯐꯥꯎꯔꯦ ꯌꯨꯃꯥꯏ ꯇꯥꯕ ꯃꯥꯜꯂꯦꯕ ꯑꯁꯣꯝꯅ ꯍꯥꯏꯔꯒ ꯃꯈꯣꯏ ꯃꯌꯥꯝ ꯑꯃꯨꯛ ꯂꯣꯏꯅ ꯅꯣꯛꯂꯤ ꯑꯃꯅ ꯑꯃꯨꯛ ꯈꯨꯝꯂꯛꯏ ꯑꯩꯗꯤ ꯁꯣꯝꯗ ꯅꯨꯄꯤꯒꯤ ꯏꯔꯥꯡ ꯇꯧꯅꯔꯤꯉꯩ ꯏꯁꯩꯒ ꯐꯖꯅ ꯇꯥꯍꯧꯗ꯭ꯔꯦꯗ ꯀꯔꯝꯕ ꯅꯨꯄꯤꯅꯣꯅꯦ ꯀꯩ ꯂꯝꯗꯩꯅꯣ ꯍꯥꯏꯁꯦ ꯀꯗꯥꯏꯗꯩꯅꯣꯗ ꯈꯪꯗꯦ ꯑꯩꯁꯨ ꯃꯃꯤꯡꯗꯨ ꯊꯣꯏꯕꯤ ꯀꯧꯋꯦꯗꯤ ꯍꯥꯏ ꯈꯪꯗꯦꯁꯨ ꯍꯥꯏꯕ ꯑꯗꯨꯒ ꯊꯣꯏꯕꯤ ꯀꯧꯋꯦꯁꯨ ꯍꯥꯏꯕ ꯅꯥꯕ ꯅꯪ ꯆꯩꯅꯝꯅꯃꯦꯕꯣ ꯑꯃꯅ ꯑꯃꯨꯛ ꯍꯥꯏꯔꯛꯏ ꯑꯗꯨꯝ ꯑꯁꯦꯡꯕꯗꯣ ꯍꯥꯏꯔꯛꯎꯅꯦ ꯀꯩꯁꯨ ꯃꯨꯜꯂꯣꯏꯅꯦ ꯅꯪꯕꯣ ꯑꯗꯨ ꯅꯠꯇꯦꯍꯦ ꯑꯩꯁꯨ ꯑꯁꯦꯡꯕꯗꯤ ꯈꯪꯗꯕꯅꯦꯃꯤ ꯃꯃꯥꯟꯅꯕꯤ ꯃꯈꯩꯅ ꯀꯧꯅꯕꯗꯨꯗ ꯇꯥꯍꯧꯕꯩ ꯋꯥꯅꯤ ꯀꯔꯤꯅꯣ ꯈꯪꯗꯦ ꯄꯪꯍꯪꯗ ꯍꯪꯉꯦ ꯋꯥꯅꯤ ꯑꯁꯨꯝꯅ ꯋꯥꯔꯤ ꯁꯥꯗꯨꯅ ꯂꯥꯛꯄꯗ ꯉꯁꯥꯏ ꯃꯤꯔꯥꯟ ꯂꯝꯕꯥ ꯑꯗꯨꯅ ꯂꯩꯔꯤꯕ ꯃꯄꯥꯗꯣ ꯌꯧꯕꯒ ꯃꯈꯣꯏ ꯃꯔꯤꯗꯣ ꯁꯣꯔꯣꯠ ꯄ꯭ꯔꯦꯛ ꯇꯧꯕꯒꯤ ꯃꯈꯣꯜ ꯑꯃ ꯇꯥꯔꯛꯏ ꯍꯩꯁ ꯏꯇꯥꯎ ꯃꯌꯥꯝ ꯉꯥꯏꯈꯣ ꯃꯈꯣꯜ ꯑꯃ ꯇꯥꯗ꯭ꯔꯣ ꯇꯥꯏꯅꯦ ꯀꯩꯅꯣ ꯍꯧꯖꯤꯛꯀꯤꯗꯨꯕꯣ ꯑꯗꯨꯝꯅ ꯃꯈꯣꯏ ꯃꯔꯤ ꯑꯗꯣ ꯉꯥꯏꯍꯥꯛ ꯇꯥꯗꯨꯅ ꯇꯨꯃꯤꯟ ꯂꯩꯔꯤꯉꯩ ꯈꯣꯟꯖꯦꯜ ꯑꯃꯅ ꯏꯁꯩ ꯑꯣꯏꯅ ꯁꯛꯂꯛꯏ ꯑꯣ ꯊꯣꯏꯕꯤ ꯀꯅꯥꯅꯣ ꯈꯣꯟꯖꯦꯜ ꯑꯗꯨ ꯇꯥꯕꯗ ꯃꯈꯣꯏ ꯃꯔꯤꯗꯣ ꯁꯞ ꯃꯥꯟꯅꯅ ꯏꯁꯩ ꯑꯣꯏꯅꯒ ꯁꯛꯆꯤꯜꯂꯛꯏꯅꯦ ꯀꯔꯟ ꯇꯥꯁꯤ ꯑꯩꯈꯣꯏꯁꯨ ꯑꯣ ꯊꯣꯏꯕꯤ ꯍꯧꯗꯣꯡꯅꯤ ꯃꯃꯥꯟꯅꯕ ꯃꯔꯤ ꯑꯗꯨꯗꯒꯤ ꯑꯃꯅ ꯈꯨꯝꯈꯤꯕꯅꯤ ꯑꯗꯨꯝꯅ ꯈꯨꯝꯂꯨꯕꯗꯨꯗ ꯑꯁꯣꯝꯗꯒꯤ ꯑꯃꯨꯛ ꯃꯤꯔꯥꯟ ꯂꯝꯕꯥ ꯑꯗꯨꯅ ꯍꯧꯗꯣꯡꯅ ꯏꯁꯩ ꯌꯦꯡꯅꯕ꯭ꯔꯥ ꯍꯧꯗꯣꯡꯅ ꯏꯔꯥꯡ ꯇꯧꯅꯕ꯭ꯔꯥ ꯍꯣ ꯊꯣꯏꯕꯤ ꯀꯅꯥꯅꯣ ꯀꯅꯥꯅꯣꯅꯦ ꯁꯤꯕꯨ ꯚꯥꯏ ꯃꯥꯒꯤꯁꯤ ꯈꯥꯏꯕ ꯑꯃ ꯌꯥꯎꯗ꯭ꯔꯣ ꯑꯩꯈꯣꯏ ꯃꯔꯤ ꯁꯨꯔꯤꯁꯤꯕꯨ ꯇꯞ ꯇꯥꯉꯩ ꯐꯨꯗꯠꯂꯝꯗꯅꯕ ꯌꯥꯝ ꯊꯨꯅ ꯊꯣꯔꯛꯎ ꯑꯩꯈꯣꯏꯗꯒ ꯈꯥꯏꯗꯅꯒ ꯇꯧꯔꯤꯅꯦ ꯅꯞꯄꯨꯔꯣ ꯅꯅꯥ ꯑꯍꯨꯝꯗꯨꯗ ꯅꯞꯁꯜꯂꯧꯔꯕ ꯃꯈꯣꯏ ꯃꯔꯤꯅ ꯉꯥꯡꯂꯤꯕꯗꯣ ꯇꯔꯪ ꯃꯔꯪꯗꯅꯤ ꯁꯛꯇꯤ ꯑꯝꯇ ꯎꯕ ꯅꯠꯇꯦ ꯑꯁꯣꯝꯅ ꯃꯈꯣꯏ ꯃꯔꯤꯅ ꯂꯧꯔꯛꯄ ꯑꯗꯨꯗ ꯑꯩꯅꯤꯅꯦ ꯑꯩ ꯌꯦꯡꯉꯨꯇꯨ ꯑꯁꯣꯝꯅ ꯍꯥꯏꯔꯗꯨꯅ ꯎ ꯃꯔꯨꯝꯗꯒꯤ ꯃꯤꯔꯥꯟ ꯂꯝꯕꯥ ꯑꯗꯣ ꯊꯣꯔꯛꯂꯒ ꯁꯟ ꯁꯥꯔꯒ ꯃꯃꯤꯠ ꯃꯅꯥ ꯏꯔꯥꯎ ꯂꯥꯎꯕ ꯃꯈꯩ ꯃꯈꯦꯠꯀꯗꯣ ꯂꯩꯕꯥꯛꯇ ꯁꯣꯔꯣ ꯆꯤꯡꯂꯒ ꯃꯨꯁꯤꯟ ꯃꯨꯟꯅ ꯊꯣꯔꯛꯄꯒꯤ ꯁꯛꯇꯝꯗꯣ ꯃꯈꯣꯏ ꯃꯔꯤꯅ ꯎꯔꯦ ꯍꯣꯏꯃ ꯏꯇꯥꯎ ꯀꯩꯅꯣ ꯑꯁꯤꯕꯣ ꯑꯃꯅ ꯑꯃꯨꯛ ꯁꯤꯗꯤ ꯂꯩꯔꯦꯗꯅ ꯏꯇꯥꯎ ꯅꯣꯏ ꯂꯩꯍꯧꯈꯤꯗ꯭ꯔꯥ ꯑꯩꯗꯤ ꯆꯦꯜꯂꯦꯍꯦ ꯑꯁꯣꯝꯅ ꯍꯥꯏꯗꯨꯅ ꯑꯃꯗꯤ ꯆꯦꯟꯕ ꯍꯧꯈꯤ ꯑꯗꯨꯗꯒꯤ ꯃꯈꯣꯏ ꯃꯌꯥꯝꯗꯣ ꯍꯧ ꯊꯥꯗꯨꯅ ꯃꯀꯣꯛ ꯃꯃꯩ ꯈꯪꯗꯕ ꯃꯈꯩ ꯆꯦꯟꯅꯈ꯭ꯔꯦ ꯃꯇꯝ ꯑꯗꯨꯗ ꯃꯤꯔꯥꯟ ꯂꯝꯕꯥ ꯑꯗꯨꯅ ꯀꯝꯗꯧꯏ ꯇꯧꯈꯨꯗꯅ ꯑꯩꯉꯣꯟꯗ ꯑꯁꯣꯝꯅ ꯍꯥꯏꯔꯒ ꯅꯣꯛꯇꯨꯅ ꯆꯠꯂꯤ ꯁꯣꯝꯗ ꯂꯩꯀꯥꯏꯒꯤ ꯌꯨꯗ ꯑꯗꯨꯝ ꯉꯥꯎꯔꯒꯇ ꯂꯩꯕ ꯊꯣꯖꯣꯗꯣ ꯂꯝꯕꯤꯗ ꯌꯨ ꯉꯥꯎꯔꯒ ꯂꯥꯎꯔꯗꯨꯅ ꯂꯥꯛꯄꯗꯨ ꯃꯤꯔꯥꯟ ꯂꯝꯕꯥ ꯑꯗꯨꯅ ꯑꯃꯨꯛ ꯎꯔꯤ ꯑꯣ ꯁꯤꯗꯁꯨ ꯑꯃ ꯂꯥꯛꯂꯦꯗꯅ ꯅꯨꯡꯉꯥꯏꯔꯦ ꯉꯁꯤꯗꯤ ꯈꯪꯒꯅꯤꯗꯅ ꯑꯁꯣꯝꯅ ꯍꯥꯏꯔꯒ ꯌꯨ ꯉꯥꯎꯕ ꯊꯣꯖꯣꯒꯤ ꯃꯇꯨꯡꯗ ꯑꯃꯨꯛ ꯇꯞꯅ ꯏꯟꯅꯈ꯭ꯔꯦ ꯋꯥꯔꯤ ꯑꯁꯤꯒꯤ ꯑꯅꯤꯁꯨꯕ ꯇꯥꯡꯀꯛ ꯃꯇꯥꯡ ꯑꯁꯤꯗ ꯂꯣꯏꯁꯤꯟꯖꯔꯤ ꯃꯊꯪꯒꯤ ꯇꯥꯡꯀꯛꯁꯤꯡꯗꯅ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ ꯉꯁꯤꯒꯤꯗꯃꯛꯇꯗꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ